Hi mayam punamupu ahanba maktada mala hemamni kungnuna khurunjari ai mayamda akhoi ipa nipa se masa amta taksage ko mopa se wangnu degi ni ko mopa se mopa gi ming kai koge beta mayam ta habiramuni ai minglo mayam so adam hana adam kano tawidi khangidi oh hoi ba mayam da khangdo mopa gi ming se hawai man haibra hoi hawai man kau ko se mopa se sum magi khoi gi sinen da sum khoi vegetable ke ki sa ba gi se mopa se sum hang bane da mopa se sum sai gi suba no mayam na kanjaba hadi matam manghandana yamna thana phaba mopa ne mayam dai na hajaning bade ado sum magi video sa ina uzaruba matam ina mopa se ma mana masing sa ba papa haira se yam fresh ta yam chaba pamjaba mopa oi ko adda ina nongdang lakpio sisega sisena semba haira sikitang mahau tang bio sisega mubang taw sena hajarubai ni ko mopa na ngasi asinba matam kaya ka thopiraga masegi manakta limbe bidam ta thank you thagachari che jo hoi yam nungai sumaina lakpase hoi dadi mopa se ngasi sena semba item se ngasi mangala habi le ko mo aduga sina kuisi asi mayam sidi mopa na loina sa ka din sum da su phone ka le ko mayam obre mo si mayam se mopa loina sa han ga doine aduga ko se sile ko magi favorite ne che mopa ne yam pam za ba ne se machi na se mi ne mopa la pa gi adudi chaba horase ko mopa na chaba dune chiche ne ying ning da to ine ko kasu kai tim chaba ko mo hau to sa hau in sau ko che jo khara adam ka saba yani ko hoi sa ge sa de ai ka saba di nuai je hai tare hoi sa che gi yum da lakpanina sakhang na boina hai tare ko hoi na handai cho ina adam hai bane sumaina angtang ka chamin na sen hai do ado kara jabi re ado che na ngasi je lao hai na aingon na kana tawre adai ai chu laaga mayamda ka show je ai dam ka uchare ko mayam hoi hau se ko mo de de oi yai cha ki ni sa de chi de si han cha gi mayam su sa lao ko ꯆꯥꯗ꯭ꯔꯤꯉꯩꯁꯤꯗ ꯃꯌꯥꯝꯗ ꯏꯟꯗ꯭ꯔꯒ ꯊꯝꯕꯧ ꯃꯣꯏꯒꯤ ꯃꯣꯏꯔꯥꯡꯗꯒꯤ ꯀꯩꯅꯣ ꯇꯧꯕꯅꯤꯀꯣ ꯂꯧꯕꯅꯤ hawai mới chạy ra cha mau sa ba male yengda mayamna khara haidi khara ka nungai mande ko haidi sidi khara langumba mayam kan yawidana ko adana ngamde chaawada hoi cha ha bi to cha ro mo mo khoi ka cha jage yam hawe thumro kamai to ge che na se mini mo pa la ka ne na hai yam hawe mấy chơi là em nào mấy cây nó nhắm hò rồi bác sĩ ha bác sĩ kamai to ge ba yam hawe yam cho đam lạc đi vào đó
ꯂꯥꯛꯄ ꯌꯥꯔꯅꯤ ꯑꯣ ꯃꯈꯜ ꯃꯌꯥꯝ ꯑꯃꯁꯨ ꯂꯩꯔꯤꯀꯣ ꯑꯥ ꯃꯈꯜ ꯑꯩꯈꯣꯏꯒꯤ ꯀꯩꯅꯣꯒꯨꯝꯕ ꯇꯥꯆꯧꯅꯄꯣꯟꯒꯨꯝꯕ ꯑꯗꯩ ꯃꯈꯜ ꯍꯥꯏꯇꯥꯔꯦꯀꯣ ꯑꯩꯈꯣꯏꯒꯤ ꯂꯩꯗꯤꯈꯔ ꯂꯣꯝꯃꯦ ꯍꯥꯏꯇꯥꯔꯦ ꯋꯥ ꯉꯥꯡꯕ ꯐꯨꯔꯤꯠ ꯑꯗꯩ ꯃꯈꯜ ꯑꯩꯈꯣꯏꯒꯤ ꯚꯦꯂꯥꯏꯇꯤ ꯍꯥꯏꯇꯥꯔꯦꯀꯣ ꯃꯈꯜ ꯃꯌꯥꯝ ꯑꯃ ꯂꯩꯔꯤ ꯑꯗꯨꯅ ꯑꯩ ꯑꯗꯨꯝ ꯍꯣꯔꯦꯟ ꯂꯣꯏꯕꯒ ꯑꯩ ꯍꯣꯔꯦꯟ ꯃꯌꯥꯝꯗ ꯑꯩ ꯎꯠꯆꯔꯛꯀꯦ ꯍꯥꯏꯇꯥꯔꯦꯀꯣ ꯁꯤꯒꯤ ꯀꯩꯅꯣ ꯆꯥꯕ ꯂꯣꯏꯔꯒ ꯃꯨꯛꯕꯥꯡꯁꯦ ꯎꯠꯆꯔꯛꯀꯅꯤ ꯃꯌꯥꯝꯗꯁꯨ ꯑꯩꯅ ꯆꯥꯏꯖꯦ ꯆꯥꯔꯣ ꯋꯥ ꯍꯪꯒꯥꯝꯁꯤꯗꯤ ꯆꯥꯗꯣꯔꯦꯀꯣ ꯃꯄꯥꯅ ꯂꯩꯕ ꯅꯠꯇꯦꯀꯣ ꯁꯦ ꯆꯦꯒꯤ ꯏꯪꯈꯣꯜꯗꯩ ꯆꯦꯒꯤ ꯍꯤꯡꯒꯣꯜꯗ ꯀꯩꯅꯣ ꯍꯧꯖꯕꯅꯦ ꯑꯩꯈꯣꯏ ꯀꯩꯝ ꯀꯩꯅꯣ ꯍꯥꯔ ꯅꯨꯡ ꯑꯝꯇ ꯀꯩꯅꯣ ꯍꯥꯞꯄ ꯅꯠꯇꯦꯀꯣ ꯍꯣꯏ ꯑꯗꯨꯅ ꯍꯥꯎꯗꯧꯁꯨ ꯃꯥꯜꯂꯦ ꯁꯥꯏꯕ ꯃꯇꯝꯗ ꯍꯣꯏ ꯍꯪꯒꯥꯝꯁꯦ ꯁꯨꯃꯥꯏꯅ ꯇꯛ ꯀꯩꯅꯣ ꯊꯦꯛꯄ ꯃꯇꯝꯗꯀꯣ ꯍꯥꯏꯗꯤ ꯀꯩꯅꯣ ꯄꯦꯛ ꯇꯤꯛꯑꯦꯕ ꯑꯁ ꯃꯄꯥꯅ ꯆꯥꯕꯁꯤ ꯎꯕꯗ ꯆꯦꯁꯨ ꯇꯤꯟ ꯇꯥꯔꯦ ꯃꯕꯨꯡ ꯍꯪꯒꯥꯝꯗꯣ ꯈꯤꯇ ꯄꯤꯔꯛꯎꯁꯤ ꯆꯦꯗ ꯂꯧ ꯀꯩꯁꯨ ꯀꯥꯏꯗꯦ ꯆꯥꯅꯤꯡꯉꯦ ꯃꯄꯥꯅ ꯆꯥꯕꯁꯤ ꯎꯕꯗ ꯃꯌꯥꯝꯒꯤꯁꯨ ꯁꯤ ꯇꯤꯜꯍꯧ ꯈꯔ ꯍꯥꯞꯆꯤꯜꯂꯒ ꯆꯥꯗꯣꯏꯅꯤꯀꯣ ꯃꯥ ꯆꯥꯕꯁꯤꯗ ꯇꯤꯟꯒ ꯄꯗꯔ ꯇꯥꯏ ꯃꯩ ꯆꯠꯂꯦ ꯍꯪꯒꯥꯝꯁꯨ ꯐꯖꯅ ꯈꯔ ꯍꯥꯎꯔꯦ ꯍꯥꯏꯇꯥꯔꯦ ꯍꯟꯗꯛꯀꯤꯁꯤꯅ ꯒꯖꯔ ꯑꯣꯏꯅ ꯀꯩꯅꯣ ꯇꯧꯖꯔꯒꯦ ꯃꯌꯥꯝ ꯒꯖꯔ ꯑꯣꯏꯅ ꯁꯥꯏꯖꯔꯛꯀꯦ ꯃꯌꯥꯝ ꯊꯝꯕꯣꯝ ꯆꯥꯅꯤ ꯍꯥꯎꯗꯧꯅꯤ ꯃꯄꯥ ꯃꯊꯟꯇ ꯆꯥꯕ ꯌꯥꯄꯣꯟꯇꯦ ꯃꯆꯦꯗꯣ ꯉꯁꯤꯗꯤ ꯍꯦꯛꯇ ꯍꯥꯎꯇꯕ ꯃꯑꯣꯡꯗ ꯃꯌꯥꯝ ꯁꯤꯗꯤ ꯃꯌꯥꯝ ꯍꯥꯏꯗꯤ ꯃꯨꯟꯅ ꯀꯩꯅꯣ ꯁꯥꯏꯗ꯭ꯔꯗꯤꯀꯣ ꯑꯗꯨꯅ ꯑꯩꯈꯣꯏ ꯍꯛꯆꯥꯡꯗ ꯑꯩꯈꯣꯏ ꯀꯩꯅꯣ ꯉꯝꯗꯦꯕꯀꯣ ꯗꯥꯏꯖꯦꯁꯟꯁꯦ ꯑꯗꯨꯅꯅꯦ ꯑꯩꯅ ꯃꯨꯟꯅ ꯀꯩꯅꯣ ꯇꯧꯕꯩꯅꯦꯕ ꯑꯇꯩꯒꯨꯝꯕ ꯑꯣꯏꯔꯗꯤ ꯑꯗꯨꯝ ꯖꯣꯕ ꯑꯗꯨꯝ ꯀꯩꯅꯣ ꯇꯧꯕ ꯌꯥꯏꯑꯕꯀꯣ ꯃꯌꯥꯝꯅꯁꯨ ꯌꯦꯡꯕ ꯃꯇꯝꯗ ꯑꯗꯨꯝ ꯍꯥꯏꯗꯤ ꯅꯨꯡꯉꯥꯏꯗꯅꯀꯣ ꯁꯤꯗꯤ ꯌꯥꯗꯦ ꯃꯌꯥꯝꯁꯨ ꯑꯩꯈꯣꯏ ꯑꯗꯨꯝ ꯍꯥꯏꯗꯤ ꯁꯥꯏꯕ ꯃꯇꯝꯗ ꯃꯨꯟꯅ ꯁꯤꯗꯤ ꯑꯗꯨꯝ ꯁꯥꯏꯕꯤꯌꯨ ꯍꯥꯏꯇꯥꯔꯦꯀꯣ ꯅꯪ ꯇꯤꯜꯍꯧ ꯃꯅꯥꯁꯨ ꯂꯩꯔꯝꯕ ꯑꯃꯨꯛ ꯆꯥꯕ
ꯇꯤꯜꯍꯧꯁꯤꯁꯨ ꯂꯩꯕ ꯑꯝꯇ ꯅꯠꯇꯦꯀꯣ ꯃꯣꯏ ꯌꯨꯝꯗ ꯍꯧꯕꯅꯦ ꯌꯥꯝ ꯃꯅꯥ ꯃꯁꯤꯡ ꯑꯗꯨꯛꯀꯤ ꯃꯇꯤꯛ ꯌꯥꯝ ꯍꯧꯋꯦ ꯍꯥꯏꯇꯥꯔꯦ ꯃꯈꯜ ꯃꯈꯜ ꯂꯣꯏꯅ ꯂꯩ ꯍꯥꯏꯇꯥꯔꯦꯀꯣ ꯃꯄꯥꯅꯒ ꯃꯨꯛꯕꯥꯡ ꯇꯧꯁꯦ ꯍꯥꯏꯔꯨꯕꯒꯤꯅꯤꯀꯣ ꯑꯩ ꯌꯥꯝꯅ ꯊꯣꯏꯗꯣꯛꯅ ꯁꯨꯝ ꯆꯥꯕꯗꯤ ꯌꯥꯝ ꯊꯣꯏꯗꯣꯛꯅ ꯄꯥꯝꯕꯗꯤ ꯑꯣꯏꯗ꯭ꯔꯒꯁꯨ ꯉꯁꯤ ꯃꯄꯥꯁꯦ ꯍꯥꯏꯖꯔꯨꯕꯒꯤꯅꯦ ꯑꯩꯅ ꯉꯁꯤ ꯃꯄꯥ ꯂꯥꯛꯄꯩꯅ ꯆꯥꯖꯔꯤꯁꯦ ꯃꯌꯥꯝꯅ ꯍꯥꯏꯗꯤ ꯌꯦꯡꯕ ꯅꯨꯡꯉꯥꯏꯇꯕ ꯀꯩꯀꯩ ꯑꯁꯣꯏꯕ ꯌꯥꯎꯔꯝꯃꯁꯨ ꯌꯦꯡꯕꯤꯔꯤꯕ ꯃꯌꯥꯝꯅ ꯉꯥꯛꯄꯤꯅꯤ ꯁꯣꯔꯣꯐꯣꯟ ꯆꯥꯗꯣꯔꯦꯀꯣ ꯍꯧꯖꯤꯛ ꯌꯦꯡꯉꯣ ꯍꯟꯗꯛꯅ ꯑꯃꯨꯛ ꯃꯈꯜ ꯑꯃꯒꯤꯅꯤ ꯃꯌꯥꯝꯅ ꯎꯠꯂꯝꯃꯣ ꯁꯣꯔꯣꯐꯣꯟꯗꯣ ꯆꯤꯆꯦꯒꯤꯗ ꯊꯝꯕꯅꯦ ꯆꯦ ꯃꯌꯥꯝꯗ ꯑꯃꯨꯛꯇꯪ ꯑꯩ ꯎꯖꯔꯛꯀꯦ ꯃꯥꯏꯁꯦ ꯃꯨꯟꯕꯁꯨ ꯃꯥꯜꯂꯦꯀꯣ ꯃꯨꯟꯗꯤ ꯆꯤꯆꯦꯅ ꯆꯥꯝꯊꯣꯛꯁꯦ ꯁꯤꯗ ꯅꯪ ꯊꯨꯝ ꯅꯝꯒꯗ꯭ꯔꯥ ꯑꯗꯣ ꯉꯁꯤꯁꯤꯗꯤ ꯑꯩꯈꯣꯏ ꯂꯣꯏꯁꯤꯟꯁꯦꯕꯀꯣ ꯆꯥꯕ ꯍꯥꯏꯗꯤ ꯑꯃꯨꯛ ꯑꯩꯒꯤ ꯃꯌꯥꯝ ꯑꯃ ꯂꯩꯔꯤ ꯍꯥꯏꯇꯥꯔꯦ ꯃꯈꯥ ꯇꯥꯕ ꯁꯤꯗꯤ ꯑꯩꯅ ꯁꯨꯃꯥꯏꯅ ꯅꯣꯡ ꯐꯥꯗꯣꯛ ꯂꯥꯛꯑꯒ ꯑꯩꯈꯣꯏ ꯆꯤꯆꯦꯒ ꯀꯩꯅꯣ ꯇꯧꯅꯤꯡꯉꯦ ꯍꯥꯏꯕꯗ ꯑꯃꯨꯛꯇꯪ ꯍꯥꯏꯗꯤ ꯚꯤꯗꯤꯑꯣ ꯅꯝꯅꯤꯡꯉꯦ ꯍꯥꯏꯅ ꯑꯩꯅ ꯍꯥꯏꯕꯒꯤ ꯃꯌꯥꯝꯗꯨꯁꯨ ꯉꯥꯛꯇꯪ ꯑꯩꯅ ꯁꯣꯗꯣ ꯑꯩ ꯁꯨꯝ ꯀꯩꯅꯣ ꯎꯠꯆꯕꯅꯦꯕꯀꯣ ꯑꯗꯣ ꯑꯃꯨꯛ ꯃꯈꯥ ꯇꯥꯕꯁꯤꯡꯗꯨꯅ ꯑꯩ ꯑꯥꯗ ꯑꯣꯏꯅ ꯀꯩꯅꯣ ꯅꯝꯖꯔꯒꯦ ꯍꯥꯏꯇꯥꯔꯦ ꯌꯨꯝꯗ ꯑꯣꯏꯅ ꯐꯖꯅ ꯌꯥꯝ ꯍꯩ ꯉꯥꯎꯖꯕ ꯃꯧꯄ꯭ꯋꯥꯅꯤ ꯅꯪ ꯅꯍꯥꯟꯃꯨꯛꯇꯤ ꯚꯤꯗꯤꯑꯣ ꯀꯔꯤ ꯍꯥꯏꯒꯦ ꯁꯣꯔꯣꯐꯣꯟꯗꯣ ꯄ꯭ꯂꯦꯠ ꯑꯃ ꯀꯩꯅꯣ ꯑꯕꯨꯡꯉꯣꯗ ꯚꯤꯗꯤꯑꯣꯗ ꯆꯥꯈꯤꯕꯗꯣ 30 ꯃꯨꯛꯅꯦ ꯁꯣꯔꯣꯐꯣꯟꯁꯦ ꯍꯦꯛꯇ ꯃꯥꯅ ꯇꯣꯞ ꯑꯗꯨꯗꯩ ꯇꯤꯟꯗꯣ ꯑꯣꯔ ꯇꯥꯏꯌꯦꯕ ꯃꯣꯏ ꯚꯤꯗꯤꯑꯣꯁꯦ ꯎꯕꯗꯀꯣ ꯑꯗꯨꯅꯦ ꯉꯁꯤ ꯃꯄꯥꯁꯦ ꯀꯧꯔꯤꯅꯤ ꯃꯄꯥ ꯆꯥꯕꯗꯣ ꯌꯦꯡꯅꯤꯡꯕꯒꯤ ꯌꯥꯝ ꯍꯥꯎꯋꯦ ꯁꯨꯃꯥꯏꯅꯒ ꯃꯤ ꯑꯃꯅ ꯍꯩ ꯃꯄꯨꯝ ꯃꯌꯥꯝ ꯆꯥꯕ ꯉꯝꯕ ꯍꯥꯏꯁꯦ ꯌꯥꯝ ꯇꯥꯡꯅ ꯊꯣꯛꯏꯀꯣ ꯍꯥꯏꯗꯤ ꯏꯁꯥꯒꯤ ꯄꯥꯝꯖꯔꯨꯕꯒꯤꯅꯦꯀꯣ ꯃꯄꯥꯅ ꯌꯥꯝ ꯄꯥꯝꯖꯅ ꯍꯩ ꯔꯥꯁꯤꯕꯨ ꯆꯥꯕꯒꯤꯅꯦ ꯍꯥꯏꯖꯅꯤꯡꯉꯤꯆꯦꯅ ꯋꯥ ꯉꯥꯡ ꯌꯥꯗ꯭ꯔꯕꯣ ꯃꯕꯨꯡꯉꯣ ꯌꯥꯏ ꯆꯦꯅ ꯉꯥꯡꯕꯗꯣ ꯌꯥꯝ ꯅꯨꯡꯉꯥꯏꯕ ꯍꯥꯏꯇꯥꯔꯦꯀꯣ ꯇꯥꯕꯁꯨ ꯍꯣꯏ ꯁꯤ ꯀꯩꯅꯣ ꯆꯥꯎ ꯁꯤꯗ ꯇꯦꯁ ꯇꯧꯁꯦ ꯁꯤ ꯀꯤꯍꯣꯝꯁꯦ ꯆꯤꯆꯦꯅ ꯁꯦꯝꯕꯅꯦ ꯁꯤꯅꯤ ꯐ꯭ꯔꯦꯁꯅꯦꯀꯣ ꯅꯪ ꯂꯥꯛꯀꯅꯤ ꯆꯤꯆꯦꯅ ꯔꯦꯗꯤ ꯁꯦꯝꯕꯤꯕꯅꯦ ꯁꯤ ꯍꯩꯅꯧꯁꯦ ꯃꯍꯥꯎꯗꯣ ꯀꯃꯥꯏꯅ ꯇꯧꯒꯦ ꯍꯥꯏꯕꯗꯣ ꯃꯌꯥꯝꯗ ꯑꯝꯇ ꯍꯥꯏꯕꯤꯔꯝꯃꯣꯅꯦ ꯍꯣꯏ ꯑꯗꯣ ꯑꯩ ꯀꯩꯅꯣ ꯇꯧꯔꯀꯥꯟꯗ ꯃꯌꯥꯝꯗ ꯑꯩ ꯀꯩꯅꯣ ꯍꯥꯏꯖꯔꯒꯦꯀꯣ ꯍꯣꯏ ꯆꯥꯔꯀꯥꯟꯗ ꯍꯧꯖꯤꯛꯀꯤꯗꯤ ꯑꯩ ꯀꯩꯝ ꯀꯩꯅꯣ ꯆꯥꯗ꯭ꯔꯦꯕꯀꯣ ꯍꯣꯏ ꯑꯗꯣ ꯍꯣꯔꯦꯟ ꯆꯥꯔꯀꯥꯟꯗ ꯃꯌꯥꯝꯗ ꯑꯩ ꯁꯣꯏꯅ ꯑꯩ ꯍꯥꯏꯖꯔꯛꯀꯦ ꯍꯣꯏ ꯌꯦꯡꯉꯁꯤꯀꯣ ꯃꯌꯥꯝꯀꯣ ꯃꯌꯥꯝꯁꯨ ꯍꯥꯏꯗꯤ ꯃꯌꯥꯝꯀ ꯆꯥꯕꯁꯨ ꯃꯌꯥꯝ ꯑꯃ ꯑꯗꯨꯝ ꯔꯦꯗꯤꯑꯣꯗꯁꯨ ꯃꯌꯥꯝ ꯀꯩꯅꯣ ꯎꯠꯈ꯭ꯔꯕꯅꯤꯀꯣ ꯃꯌꯥꯝ ꯑꯩꯈꯣꯏ ꯀꯔꯤ ꯍꯥꯏꯕ
ꯁꯣꯃꯥꯅꯒ ꯑꯗꯨꯝ ꯀꯩꯅꯣ ꯇꯧꯈ꯭ꯔꯕꯅꯦꯕꯁꯦ ꯃꯌꯥꯝꯅ ꯍꯥꯎꯋꯦ ꯍꯥꯏ ꯑꯗꯣ ꯑꯩꯗꯤ ꯑꯝꯇ ꯑꯩꯒ ꯆꯥꯖꯗ꯭ꯔꯤꯑꯕꯀꯣ ꯑꯗꯣ ꯌꯦꯡꯉꯒꯦ ꯍꯥꯎꯕ꯭ꯔꯥ ꯍꯥꯎꯇꯕ꯭ꯔꯥ ꯍꯥꯏꯗꯀꯣ ꯃꯌꯥꯝ ꯑꯩꯁꯨ ꯌꯥꯝ ꯅꯨꯡꯉꯥꯏ ꯍꯥꯏꯇꯥꯔꯦ ꯉꯁꯤ ꯁꯨꯃꯥꯏꯅ ꯀꯩꯅꯣ ꯇꯧꯕ ꯑꯩꯒ ꯐꯪꯖꯕꯁꯦ ꯁꯤ ꯃꯌꯥꯝꯗ ꯏꯟꯖꯒꯦꯁꯦ ꯆꯥꯗ꯭ꯔꯤꯉꯩꯁꯤꯗ ꯌꯥꯝ ꯍꯧꯔꯝꯃꯦ ꯃꯌꯥꯝ ꯃꯩ ꯆꯠꯂꯦ ꯑꯩ ꯍꯣꯔꯦꯟ ꯌꯨꯝꯗ ꯑꯩꯅ ꯍꯣꯔꯦꯟ ꯌꯨꯝꯗ ꯍꯟꯈꯤꯕꯩꯗꯣ ꯂꯧꯈ꯭ꯔꯅꯤ ꯈꯔꯀꯣ ꯑꯗꯨꯒ ꯑꯩ ꯍꯣꯔꯦꯟ ꯂꯥꯏꯞꯇ ꯃꯌꯥꯝꯗ ꯑꯩ ꯍꯣꯔꯦꯟ ꯑꯃꯨꯛꯀ ꯁꯣ ꯑꯗꯨꯝ ꯈꯔ ꯎꯠꯆꯔꯒꯦ ꯃꯌꯥꯝꯗ ꯑꯗꯨꯝ ꯃꯁꯤꯒꯤ ꯀꯩꯅꯣ ꯃꯆꯨꯁꯤꯗꯤ ꯔꯦꯠ ꯃꯆꯨꯁꯦ ꯃꯃꯤꯡ ꯈꯤꯇꯪ ꯈꯔ ꯍꯥꯏꯕꯤꯔꯝꯃꯅꯤ ꯁꯤ ꯔꯦꯠ ꯀꯂꯔꯁꯤꯔꯥ ꯐꯨꯗ ꯀꯂꯔꯅꯤ ꯑꯣ ꯐꯨꯗ ꯀꯂꯔ ꯔꯦꯠꯅꯤ ꯆꯥꯕꯗ ꯀꯩꯁꯨꯝ ꯀꯥꯏꯗꯦꯀꯣ ꯌꯥꯝ ꯍꯥꯎꯋꯦ ꯃꯌꯥꯝ ꯆꯦꯅ ꯁꯨꯃꯥꯏꯅ ꯀꯩꯅꯣ ꯁꯦꯝꯖꯕꯁꯦ ꯑꯩꯈꯣꯏꯒꯤ ꯃꯅꯤꯄꯨꯔꯗꯗꯤꯀꯣ ꯌꯥꯝ ꯊꯤꯅ ꯑꯗꯨꯝ ꯇꯝꯖꯅꯤꯡꯉꯥꯏꯅꯤ ꯍꯥꯏꯇꯥꯔꯦꯀꯣ ꯁꯨꯃꯥꯏꯅ ꯀꯩꯅꯣ ꯇꯧꯕ ꯉꯝꯕ ꯒꯥꯏꯁꯦ ꯑꯗꯨꯅ ꯃꯌꯥꯝꯅꯁꯨ ꯑꯩꯈꯣꯏꯒꯤ ꯅꯨꯡꯁꯤꯕꯤꯌꯨ ꯍꯥꯏꯇꯥꯔꯦꯀꯣ ꯑꯩꯈꯣꯏ ꯀꯩꯅꯣꯁꯤꯕꯨ ꯅꯨꯡꯁꯤꯕꯤꯌꯨ ꯆꯦ ꯃꯂꯥꯁꯤꯕꯨ ꯃꯌꯥꯝꯅ ꯍꯥꯏꯗꯤ ꯐꯨꯜ ꯁꯞꯄꯣꯔꯠ ꯑꯗꯨꯝ ꯂꯩꯕꯤꯌꯨ ꯑꯗꯩꯗꯤ ꯊꯝꯃꯅꯥꯎ ꯑꯩꯅꯁꯨ ꯂꯩꯔꯤ ꯍꯥꯏꯇꯥꯔꯦꯀꯣ ꯍꯌꯦꯡꯃꯨꯛ ꯀꯩꯀꯩ ꯃꯌꯥꯝ ꯑꯃ ꯃꯇꯨꯡ ꯍꯥꯏꯗꯤ ꯃꯌꯥꯝ ꯑꯃ ꯂꯩꯔꯤ ꯑꯗꯨꯅ ꯑꯗꯨꯝ ꯑꯩꯈꯣꯏ ꯃꯌꯥꯝ ꯄꯨꯟꯅ ꯑꯗꯨꯝ ꯍꯤꯡꯃꯤꯟꯅꯁꯤ ꯍꯥꯏꯇꯥꯔꯦ ꯃꯌꯥꯝꯀꯣ ꯑꯃꯅ ꯑꯃ ꯉꯝꯗ꯭ꯔꯁꯨ ꯃꯌꯥꯝꯅ ꯑꯗꯨꯝ ꯍꯥꯏꯗꯤ ꯂꯩꯗꯅꯀꯣ ꯃꯇꯦꯡꯅ ꯀꯩꯅꯣ ꯉꯝꯗ꯭ꯔꯁꯨ ꯍꯥꯏꯇꯥꯔꯦꯀꯣ ꯃꯥꯒꯤ ꯑꯗꯨꯝ ꯍꯥꯏꯗꯤ ꯉꯝꯕ ꯁꯛꯇꯤ ꯍꯥꯏꯇꯥꯔꯦꯀꯣ ꯑꯗꯨꯅ ꯑꯗꯨꯝ ꯄꯥꯡꯅꯕ ꯑꯗꯩ ꯁꯦꯟꯅ ꯉꯝꯃꯦ ꯑꯗꯨꯝ ꯁꯦꯟꯅ ꯃꯇꯦꯡ ꯑꯗꯨꯝ ꯁꯨꯃꯥꯏꯅ ꯄꯨꯟꯅ ꯑꯗꯨꯝ ꯑꯩꯈꯣꯏ ꯂꯩꯁꯤꯒ ꯂꯣꯝꯃꯦ ꯑꯩꯁꯦ ꯑꯗꯣ ꯃꯌꯥꯝꯗꯁꯨ ꯑꯩ ꯑꯗꯨꯝ ꯍꯥꯏꯕꯅꯤꯀꯣ ꯑꯩ ꯁꯨꯃꯥꯏꯅ ꯋꯥ ꯉꯥꯡꯕꯁꯦ ꯍꯥꯏꯗꯤ ꯂꯩꯁꯦ ꯈꯔ ꯐꯥꯖꯤꯟꯕ ꯑꯗꯨꯃꯥꯏꯅꯀꯣ ꯑꯃꯨꯛ ꯌꯥꯎꯋꯦꯕ ꯑꯗꯨꯅꯦ ꯑꯩꯅ ꯋꯥ ꯃꯌꯥꯝꯗ ꯑꯩꯅ ꯉꯥꯡꯗꯣꯏꯁꯦ ꯑꯗꯨꯅꯦ ꯑꯗꯣ ꯃꯌꯥꯝ ꯉꯁꯤꯗꯤ ꯑꯗꯨꯝ ꯁꯨꯃꯥꯏꯅ ꯑꯗꯨꯝ ꯑꯩ ꯍꯥꯏꯖꯔꯒꯦ ꯍꯥꯏꯇꯥꯔꯦ ꯑꯁꯤꯁꯦ ꯑꯃꯨꯛ ꯀꯛꯑꯣ ꯀꯤꯍꯣꯝ ꯆꯥꯕꯗ ꯑꯃꯨꯛ ꯍꯧꯔꯁꯤ ꯀꯛꯊꯠꯂꯣ ꯑꯃꯨꯛ ꯍꯧꯅꯕ ꯀꯤꯍꯣꯝꯗꯤ ꯑꯃꯨꯛ ꯍꯧꯅꯕ